ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯌꯨꯝꯕꯤꯈꯣꯡ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ꯫ ꯔꯣꯕꯥꯔꯠꯁꯟ ꯑꯃꯗꯤ ꯇꯔꯨꯕꯤꯅ ꯌꯨꯝ ꯑꯃꯗ ꯂꯩꯔꯤꯉꯩ ꯇꯝꯅꯕ ꯀꯌా ꯊꯦꯡꯅꯈꯤꯕ ꯑꯃꯗꯤ ꯃꯥꯏꯕ ꯑꯃ ꯇꯥꯟꯅꯗꯨꯅ ꯌꯦꯡꯅꯅꯕ ꯁꯦꯝ ꯁꯥꯕꯗ ꯃꯥꯏꯕ ꯑꯗꯨꯅ ꯌꯨꯝ ꯑꯗꯨꯗ ꯂꯩꯕ ꯐꯠꯇꯦ ꯍꯥꯏꯔꯛꯄꯗꯒꯤ ꯃꯈꯣꯏꯅ ꯃꯊꯪꯒꯤ ꯅꯣꯡꯉꯥꯟꯕꯗ ꯆꯠꯅꯅꯕ ꯁꯦꯝ ꯁꯥꯈꯤꯕ ꯑꯃꯗꯤ ꯅꯨꯃꯤꯠ ꯑꯗꯨꯒꯤ ꯅꯨꯃꯤꯗꯥꯡꯗ ꯇꯝꯅꯕ ꯀꯌꯥ ꯇꯧꯔꯛꯄꯗꯒꯤ ꯔꯣꯕꯥꯔꯠꯁꯟꯅ ꯆꯦꯟꯗꯨꯅ ꯌꯦꯡꯈꯤꯕ ꯑꯃꯗꯤ ꯇꯔꯨꯕꯤꯅ ꯃꯇꯨꯡꯗ ꯌꯦꯡꯗꯨꯅ ꯂꯩꯍꯧꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯆꯠꯊꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯃꯁꯤꯗꯒꯤ ꯇꯔꯨꯕꯤꯁꯨ ꯐꯃꯨꯡꯗꯒꯤ ꯐꯟ ꯆꯣꯡꯊꯔꯛꯂꯦ ꯑꯗꯨꯒ ꯃꯥꯁꯨ ꯔꯣꯕꯥꯔꯠꯀꯤ ꯃꯇꯨꯡ ꯏꯟꯅꯔꯛꯏ꯫ ꯃꯇꯝ ꯑꯗꯨꯗ ꯔꯣꯕꯥꯔꯠꯅ ꯆꯥꯛꯁꯪꯗ ꯆꯦꯟꯁꯤꯜꯂꯛꯂꯒ ꯀꯅꯥꯅꯣ ꯑꯃꯗ ꯀꯧꯔꯤꯕꯅꯤ ꯍꯥꯏꯗꯨꯅ ꯀꯧꯔꯤ, ꯑꯗꯨꯕꯨ ꯃꯥꯅ ꯀꯧꯔꯤꯕꯗꯣ ꯀꯣꯜꯂꯤꯛ ꯊꯝꯂꯤꯕ ꯁꯥꯃꯨꯛꯇ ꯑꯣꯏꯅ ꯀꯧꯔꯤ꯫ ꯃꯗꯨꯗ ꯀꯣꯜꯂꯤꯛꯁꯤꯡ ꯑꯗꯣ ꯂꯩꯃꯥꯏꯗ ꯇꯥꯕꯒꯤ ꯑꯍꯧꯕ ꯃꯈꯣꯜ ꯑꯣꯏꯅ ꯇꯥꯔꯛꯂꯤ꯫ ꯃꯈꯣꯜ ꯑꯗꯨ ꯇꯥꯕꯗ ꯇꯔꯨꯕꯤꯅ ꯌꯥꯝꯅ ꯊꯨꯅ ꯀꯦꯟꯗꯜ ꯑꯃ ꯆꯝꯈꯠꯂꯛꯂꯒ ꯆꯥꯛꯁꯪꯂꯣꯝꯗ ꯆꯦꯟꯁꯤꯜꯂꯛꯏ꯫ ꯃꯍꯥꯛꯅ ꯆꯦꯟꯁꯤꯜꯂꯛꯄꯗ ꯔꯣꯕꯥꯔꯠꯇꯣ ꯆꯥꯛꯁꯪꯒꯤ ꯐꯛꯂꯥꯡꯂꯣꯝꯗ ꯃꯃꯥꯏ ꯑꯣꯟꯁꯤꯟꯗꯨꯅ ꯀꯔꯤꯒꯨꯝꯕ ꯑꯃꯗ ꯃꯨꯟꯅ ꯌꯦꯡꯗꯨꯅ ꯂꯩꯔꯝꯃꯤ꯫ ꯇꯧꯔꯤꯕ ꯃꯇꯧ ꯑꯗꯨꯗ ꯇꯔꯨꯕꯤꯅ ꯃꯅꯥꯛꯇꯗꯤ ꯆꯪꯁꯤꯟꯗꯕꯤꯗ ꯇꯥꯃꯣꯆꯥ ꯇꯥꯃꯣꯆꯥ ꯍꯥꯏꯗꯨꯅ ꯀꯧꯔꯤ, ꯑꯗꯨꯕꯨ ꯔꯣꯕꯥꯔꯠ ꯋꯥ ꯑꯃꯠꯇ ꯉꯥꯡꯗ ꯑꯁꯨꯝ ꯐꯛꯂꯥꯡꯗ ꯌꯦꯡꯅ ꯌꯦꯡꯅ ꯃꯇꯨꯡ ꯍꯜꯂꯛꯂꯦ꯫ ꯇꯔꯨꯕꯤꯁꯨ ꯔꯣꯕꯥꯔꯠꯀꯤ ꯃꯑꯣꯡ ꯑꯗꯨꯗ ꯀꯤꯔꯗꯨꯅ ꯈꯣꯡꯐꯝ ꯈꯔꯗꯤ ꯍꯜꯂꯤ꯫ ꯑꯗꯨꯝꯅ ꯇꯧꯔꯤꯉꯩ ꯔꯣꯕꯥꯔꯠꯇꯣ ꯇꯔꯨꯕꯤꯂꯣꯝꯗ ꯃꯃꯥꯏ ꯁꯠ ꯑꯣꯟꯊꯣꯔꯛꯏ꯫ ꯔꯣꯕꯥꯔꯠꯀꯤ ꯃꯃꯥꯏ ꯑꯗꯣ ꯃꯨꯁꯤꯟ ꯃꯨꯔꯤ, ꯃꯃꯤꯠ ꯑꯗꯨꯁꯨ ꯍꯧꯗꯣꯡꯒꯤ ꯃꯃꯤꯠꯀꯨꯝꯅ ꯏꯉꯧ ꯉꯧꯔꯒ ꯂꯪꯇ꯭ꯔꯤꯛ ꯂꯪꯂꯤ, ꯑꯗꯨꯒ ꯅꯥꯇꯣꯟꯒꯤ ꯃꯈꯥ ꯊꯪꯕ ꯆꯤꯝꯕꯥꯜ ꯑꯃꯗꯤ ꯈꯗꯥꯡ ꯑꯗꯣ ꯁꯔꯨ ꯉꯥꯛꯇꯃꯛ ꯉꯥꯏꯔꯝꯂꯤ꯫ ꯃꯗꯨ ꯎꯕꯗ ꯇꯔꯨꯕꯤ ꯌꯥꯝꯅ ꯀꯟꯅ ꯂꯥꯎꯈꯤ꯫ ꯃꯍꯥꯛꯅ ꯂꯥꯎꯕꯗꯨ ꯇꯥꯏꯕꯪ ꯐꯥꯎꯔꯛꯂꯗꯨꯅ ꯀꯟꯅ ꯂꯥꯎꯈꯤ, ꯑꯗꯨꯒ ꯃꯥꯒꯤ ꯃꯅꯥꯛꯇ ꯇꯨꯝꯕ ꯃꯄꯨꯔꯣꯏꯕ ꯔꯣꯕꯥꯔꯠꯄꯨ ꯍꯧꯗꯣꯛꯅꯅꯕ ꯇꯧꯔꯛꯄꯗ ꯔꯣꯕꯥꯔꯠꯇꯣ ꯂꯩꯔꯝꯗ꯭ꯔꯦ꯫ ꯃꯗꯨꯗ ꯇꯔꯨꯕꯤꯗꯣ ꯁ꯭ꯋꯥꯏ ꯂꯥꯎꯏ꯫ ꯀꯤꯃꯟꯈꯤꯕꯅ ꯃꯍꯥꯛ ꯍꯤꯛ ꯍꯤꯛ ꯀꯞꯂꯛꯂꯦ, ꯑꯗꯨꯒ ꯇꯥꯃꯣꯆꯥ ꯇꯥꯃꯣꯆꯥ ꯍꯥꯏꯗꯨꯅ ꯀꯧꯔꯤ꯫ ꯃꯍꯥꯛꯅ ꯑꯁꯨꯝꯅ ꯀꯧꯔꯤꯉꯩ ꯆꯥꯛꯁꯪꯂꯣꯝꯗ ꯀꯣꯟ ꯑꯃ ꯇꯥꯈꯤꯕꯒꯤ ꯃꯈꯣꯜ ꯑꯃ ꯇꯥꯈꯤ꯫ ꯈꯣꯟꯖꯦꯜꯗꯨ ꯇꯥꯕꯗ ꯇꯔꯨꯕꯤꯗꯣ ꯈꯪꯄ꯭ꯔꯦꯛ ꯈꯪꯏ, ꯑꯗꯨꯒ ꯍꯧꯅ ꯀꯞꯂꯛꯂꯦ꯫ ꯃꯍꯥꯛꯅ ꯑꯗꯨꯝꯅ ꯇꯧꯔꯕꯁꯨ ꯔꯣꯕꯥꯔꯠꯇꯣ ꯁꯨꯡꯆꯪ ꯆꯪꯂꯛꯇꯕ ꯑꯗꯨꯗ ꯇꯉꯥꯏ ꯐꯗꯅ ꯇꯔꯨꯕꯤꯗꯣ ꯔꯣꯕꯥꯔꯠ ꯊꯤꯗꯕ ꯌꯥꯗꯕꯅꯤꯅ ꯃꯍꯥꯛ ꯐꯃꯨꯡꯗꯒꯤ ꯍꯧꯒꯠꯂꯛꯂꯦ, ꯑꯗꯨꯒ ꯆꯥꯛꯁꯪꯂꯣꯝꯗ ꯀꯦꯟꯗꯜ ꯑꯃ ꯄꯥꯏꯔꯒ ꯆꯪꯁꯤꯜꯂꯛꯂꯤ꯫ ꯑꯗꯨꯒ ꯔꯣꯕꯥꯔꯠꯄꯨ ꯀꯧꯕꯁꯨ ꯂꯦꯞꯂꯝꯗꯦ꯫ ꯃꯍꯥꯛꯅ ꯑꯗꯨꯝꯅ ꯑꯁꯨꯝ ꯆꯪꯁꯤꯜꯂꯛꯄꯗ ꯆꯥꯛꯁꯪꯗ ꯀꯅꯥꯅꯣ ꯑꯃ ꯎꯞꯁꯤꯜꯂꯒ ꯇꯥꯗꯨꯅ ꯂꯩꯔꯝꯂꯦ꯫ ꯃꯗꯨ ꯎꯕꯗ ꯇꯔꯨꯕꯤꯗꯣ ꯌꯥꯝꯅ ꯀꯤꯅ ꯂꯦꯞꯇꯨꯅ ꯂꯩꯔꯤ꯫ ꯆꯪꯁꯤꯟꯁꯤ ꯀꯗꯥꯏ ꯍꯟꯗꯣꯛꯁꯤ ꯀꯗꯥꯏ ꯇꯧꯗꯨꯅ ꯂꯩꯔꯤ꯫ ꯑꯁꯨꯝꯅ ꯂꯩꯔꯝꯕꯗꯒꯤ ꯇꯞꯅ ꯇꯞꯅ ꯆꯪꯁꯤꯟꯗꯨꯅ ꯔꯣꯕꯥꯔꯠꯄꯨ ꯃꯁꯥ ꯅꯣꯝꯗꯨꯅ ꯀꯧꯈꯤ, ꯑꯗꯨꯕꯨ ꯔꯣꯕꯥꯔꯠꯇꯣ ꯍꯣꯏ ꯃꯥꯏ ꯑꯃꯠꯇ ꯍꯥꯏꯈꯤꯗꯦ꯫ ꯃꯁꯤꯗꯒꯤ ꯇꯔꯨꯕꯤꯅ ꯔꯣꯕꯥꯔꯠꯄꯨ ꯎꯞꯁꯤꯜꯂꯤꯕ ꯑꯗꯣ ꯂꯣꯡꯊꯣꯛꯏ, ꯑꯗꯨꯕꯨ ꯃꯍꯥꯛ ꯃꯃꯤꯠꯇꯤ ꯀꯟꯅ ꯎꯏꯁꯤꯜꯂꯤ꯫ ꯃꯁꯤꯗꯒꯤ ꯃꯍꯥꯛ ꯃꯃꯤꯠꯇꯣ ꯇꯞꯅ ꯇꯞꯅ ꯄꯥꯡꯊꯣꯔꯛꯂꯒ ꯔꯣꯕꯥꯔꯠꯇ ꯌꯦꯡꯂꯛꯏ, ꯑꯗꯨꯕꯨ ꯔꯣꯕꯥꯔꯠꯇꯤ ꯀꯩꯁꯨ ꯇꯧꯔꯝꯗ꯭ꯔꯦ, ꯍꯥꯏꯕꯗꯤ ꯃꯥꯒꯤ ꯃꯃꯪꯗ ꯎꯈꯤꯕ ꯑꯗꯣ ꯃꯗꯨꯃꯛꯇꯤ ꯑꯣꯏꯔꯝꯗ꯭ꯔꯦ꯫ ꯃꯁꯤꯗꯒꯤ ꯇꯔꯨꯕꯤꯅ ꯔꯣꯕꯥꯔꯠꯄꯨ ꯀꯟꯅ ꯀꯟꯅ ꯀꯧꯔꯤ꯫ ꯇꯥꯃꯜꯂꯛꯇꯕ ꯑꯗꯨꯗ ꯇꯧꯐꯝ ꯈꯪꯗ꯭ꯔꯕ ꯇꯔꯨꯕꯤꯅ ꯆꯥꯛꯈꯨꯝ ꯑꯗꯨꯗꯒꯤ ꯏꯁꯤꯡ ꯈꯔ ꯂꯧꯔꯨꯔꯒ ꯔꯣꯕꯥꯔꯠꯀꯤ ꯃꯀꯣꯛꯇ ꯄꯣꯞ ꯄꯣꯞ ꯊꯥꯔꯝꯃꯤ, ꯑꯃꯗꯤ ꯃꯃꯥꯏꯗꯁꯨ ꯏꯁꯤꯡ ꯈꯤꯛꯆꯤꯜꯂꯤ꯫ ꯑꯗꯨꯝꯅ ꯇꯧꯕꯗꯒꯤꯗꯤ ꯔꯣꯕꯥꯔꯠꯇꯣ ꯃꯃꯤꯠ ꯇꯞꯅ ꯄꯥꯡꯊꯣꯔꯛꯂꯦ, ꯑꯗꯨꯒ ꯁꯣꯔ ꯁꯥꯡꯅ ꯆꯤꯡꯁꯤꯜꯂꯒ ꯐꯤ ꯂꯥꯎꯅ ꯀꯥꯝꯊꯣꯛꯏ꯫ ꯃꯗꯨꯗ ꯇꯔꯨꯕꯤꯅ ꯀꯃꯥꯏ ꯇꯧꯔꯤꯅꯣ ꯍꯥꯏꯅ ꯍꯪꯉꯤ꯫ ꯇꯔꯨꯕꯤꯅ ꯍꯪꯂꯤꯕꯗꯨ ꯈꯨꯝꯕꯒꯤ ꯃꯍꯨꯠ ꯔꯣꯕꯥꯔꯠꯅ ꯄꯨꯡ ꯀꯌꯥ ꯇꯥꯔꯦ ꯍꯥꯏꯗꯨꯅ ꯍꯪꯂꯛꯏ꯫ ꯃꯗꯨꯗ ꯇꯔꯨꯕꯤꯅ ꯐꯣꯟꯗꯤ ꯐꯃꯨꯡꯗ ꯂꯩꯍꯧꯔꯤ ꯍꯥꯏꯗꯨꯅ ꯈꯨꯝꯃꯤ꯫ ꯔꯣꯕꯥꯔꯠꯇꯨ ꯑꯣ ꯍꯥꯏꯔꯒ ꯍꯧꯒꯠꯂꯛꯂꯦ꯫ ꯇꯔꯨꯕꯤꯅ ꯀꯩꯗꯧꯔꯒꯦ, ꯀꯥꯏ ꯆꯠꯀꯦ ꯍꯥꯏꯕꯅꯣ ꯍꯥꯏꯅ ꯍꯪꯉꯤ꯫ ꯔꯣꯕꯥꯔꯠꯇꯨ ꯍꯣꯏ ꯃꯥꯏ ꯑꯃꯠꯇ ꯍꯥꯏꯗꯦ, ꯇꯨꯃꯤꯟꯅ ꯑꯁꯨꯝ ꯆꯠꯈ꯭ꯔꯒ ꯐꯃꯨꯡꯗ ꯀꯥꯈꯠꯈ꯭ꯔꯦ, ꯑꯗꯨꯒ ꯐꯣꯟꯗꯨ ꯑꯣꯟ ꯇꯧꯔꯒ ꯄꯨꯡ ꯌꯦꯡꯉꯤ꯫ ꯃꯇꯝ ꯑꯗꯨꯗ ꯅꯣꯡꯉꯥꯜꯂꯝꯗꯥꯏꯒꯤ ꯄꯨꯡ 3 ꯍꯦꯜꯂꯝꯂꯦ꯫ ꯃꯗꯨꯗ ꯔꯣꯕꯥꯔꯠꯅ ꯇꯞꯅ ꯁꯣꯜꯂꯤ, ꯑꯣ ꯑꯩꯗꯤ ꯌꯥꯝ ꯀꯨꯏꯅ ꯋꯥꯈꯜ ꯃꯥꯡꯂꯨꯔꯦꯗꯅ꯫ ꯑꯁꯨꯝꯅ ꯍꯥꯏꯔꯒ ꯐꯃꯨꯡ ꯑꯗꯨꯗ ꯎꯞꯁꯤꯜꯂꯒ ꯑꯃꯨꯛ ꯇꯨꯝꯈ꯭ꯔꯦ꯫ ꯃꯗꯨꯗ ꯇꯔꯨꯕꯤꯅ ꯀꯩꯗꯧꯔꯒꯦ ꯎꯞꯄꯒ ꯑꯃꯨꯛ ꯇꯨꯝꯃꯤꯕꯗꯨꯕꯣ ꯍꯥꯏꯅ ꯍꯪꯉꯤ꯫ ꯃꯗꯨꯗ ꯔꯣꯕꯥꯔꯠꯅ ꯅꯪꯁꯨ ꯎꯞꯄꯒ ꯇꯨꯝꯃꯣ ꯑꯁꯤ ꯍꯥꯏꯔꯝꯂꯒ ꯇꯨꯃꯤꯟꯅ ꯂꯩꯈ꯭ꯔꯦ꯫ ꯇꯔꯨꯕꯤ ꯋꯥ ꯃꯈꯥ ꯑꯃꯨꯛ ꯇꯥꯔꯨꯗ꯭ꯔꯦ, ꯃꯥꯁꯨ ꯑꯗꯨꯝ ꯇꯨꯝꯅꯅꯕ ꯁꯦꯝ ꯁꯥꯈ꯭ꯔꯦ꯫ ꯇꯥꯟꯖꯥꯗꯨꯗ ꯔꯣꯕꯥꯔꯠꯅ ꯍꯩꯠ, ꯑꯩꯅ ꯎꯞꯄꯒ ꯇꯨꯝꯃꯨ ꯍꯥꯏꯔꯒ
asumna khanglaw lawrokpa aduda tarubido khangprek khang aduga kiboi lakpoi masu sat upi tarubido robot yengba phawba kiduna mamai ado phaglang nomda leisilli aduga kalina tawribasibo haina khallaga tumina lei adubu magi mapuroibna karigumba amati lotle haibase khangki asumna kina leiringai yum adugi yana khada mina dungdung senbagi makhol tarki khonjal adu tabada tarubido hena kiduna phajukna mamaya do kupsenki tanja aduda robana nong chijuba sungan hengande he lebiroi ye noigi yupse lebiroi nong hengan bagane satkini ye asumna robato angawbogum koilaw lawrakhi madada tarubido khangprek khangli adubu wadi amata ngangdri robotsu ngehak ngangamlaga tumina amuk leikri matamdu asum haukri nongsu ngalekli robatu magi nupi tarubibu haudur'i tarubina kaidorage haina hangi robana yumda chatlasi hairamlaga paraprap loiselli tarubisu hoidi hai adubu masado ingaw ngawbugum tawi asumna makhoi anido yumadu thadoklamlaga nagamapanda chatkhi masigi matung yum hingkolado robana magi marup mohenda yonthoki maduda phanglakpa senpham sing aduna yum ka konana lam ama nongrenda leiduna ikhre yum changba numiki numidang wairamda tarubigi masena salamdai aduda tarubina hangi iche ngaha nongmaina wangugi yum aduda leiringai isega iga phonda wari sanabada isena munna yenglamlaga phone kakrido karigino asumna tarubina hangba aduda masi aduna khumlai aina wari saningaida nangi tungda nupi ama mamaido phaglanglomda leisilaga thabak tawraga leiba aina ukhi madu ubada aina kanano haiduna munna sung yengbada nupi dugi mamaido ina punga nganglaga leithorakhi madu ubada idi khangduna phonado leimaida thadaki mata maduda yam hanatapa khonjel amana noktuna aibu khelakhi madagi ai kiduna phondo adum muthale numittugi nomaidangda aina noida phone hanjan tawki adubu noidi adum pairakhidre numittugi nonganbada nakoinaga mapalda leiri haiba tabada ai ni takhibani aduga noi ki khne haiduna su wafamse losinkhibani masina liriba wari adu tabada tarubi yamna kikhi asum tawduna matam madu haukrei somda robana yonthoklamba yum adubu leihoriba mohena magi waiba private school lama saranaba sem saba hauki numittu makhoi sinmi manga mohena leiriba yum adubu sida balaki ayukki matamni makhoi manga du yum aduda sanglatuna makhoi gi hipna tumnaba hana sem saki aduga yum adugi yakoibada hauriba napi singbi mayamado phanba kakthatba hauki makhoina asum napi phalakpana yum adugi sandong mapa yorakpada napi phanba nupa amana matung halakpada sai amada makhong loksinduna lungna tukhi maruda nupa aduna karino haina yengbada saisu amanba ama taramkhi maruda nupa aduna sauduna tap khungatuna saisu ato khuda thongduna thudikhi saisu aduna hek tekpaga mapa chanana yum adugi manungda karigumba pot ama leimaida sapu kanna takhibagi ahuba mokhol ama takhi imungda tariba ahuba mokhol aduda yum adubu sengliba makhoi manga ado yum adomda phat jengthori aduga makhoi manga gi manungdagi amana imung aduda sangsinkhi asumna sangsillaklaga yum adugi manung aduda kari tabano haina kuying yengi adubu karisu taramkhiri maduda nupa aduna yum adudagi thoki hek tawbaga yum adugi saksanga thangnaba ka aduda mi ama murum sonbagi khonjel ama tarakhi khonjal adu tabada nupa aduna mana khonjal tariba ka aduda sangsilai mahana sangsilakpada ka adugi manungdu bang sagali aduga ka adugi kasin amada upu ama lerami upu adugi manungda karigumba ama yauribado uri madu ubada ka aduda changlaiba nupa ado kari yauribano haiduna yengba changlai mata maduda ka adugi thungjin mapalomda kanagumba amana leplaga leibagi sahum phanglakhi sahum mado phanglakpada nupa aduna tungda phat jengthorai mahana jengthorokpada maga thabak suminnariba nauktondo leptuna leramliba mawong adusu mawong amani tupi ama opselli anrok amuba ba opselli jon lauba phul aduga ka aduda changkhiba nupa ado
ꯈꯪꯄ꯭ꯔꯦꯛ ꯈꯪꯗꯨꯅ ꯂꯥꯎꯈꯤ ꯃꯥꯅ ꯀꯟꯅ ꯂꯥꯎꯕ ꯑꯗꯨꯗ ꯅꯥꯎꯇꯣꯟꯗꯨꯁꯨ ꯈꯪꯄ꯭ꯔꯦꯛ ꯈꯪꯉꯤ ꯃꯗꯨꯗ ꯃꯄꯥꯟꯗ ꯂꯩꯔꯤꯕ ꯃꯤꯑꯣꯏꯁꯤꯡ ꯑꯗꯨꯁꯨ ꯀꯩꯗꯧꯅꯕ ꯌꯥꯎꯔꯕꯖꯥꯠꯅꯣ ꯍꯥꯏꯗꯨꯅ ꯆꯦꯟꯁꯤꯜꯂꯛꯏ ꯃꯗꯨꯗ ꯁꯔꯠꯅ ꯑꯁ ꯑꯩꯗꯤ ꯅꯥꯎꯇꯣꯟꯅ ꯇꯨꯡꯗ ꯂꯦꯞꯂꯝꯕꯗꯨꯗ ꯂꯩꯊꯣꯔꯛꯄꯗꯨꯗ ꯈꯪꯉꯤꯕꯅꯤꯅꯦ ꯃꯗꯨꯗ ꯅꯥꯎꯇꯣꯟꯅ ꯅꯠꯇꯦꯅꯦ ꯀꯥ ꯃꯅꯨꯡꯁꯤꯗ ꯀꯔꯤ ꯂꯩꯗꯅꯅꯣꯕ ꯅꯪꯅ ꯈꯨꯅꯤꯡꯒ ꯀꯥꯡꯗꯅ ꯆꯪꯂꯤꯕꯗꯣ ꯅꯠꯇꯦ ꯀꯔꯤ ꯍꯨꯔꯥꯟꯒꯦ ꯍꯥꯏꯅꯣꯕ ꯅꯥꯎꯇꯣꯟꯒꯤ ꯋꯥꯗꯨ ꯇꯥꯕꯗ ꯁꯔꯠꯅ ꯑꯁꯤꯒꯤ ꯎꯄꯨꯁꯦ ꯑꯁꯣꯝꯅ ꯍꯥꯏꯔꯒ ꯂꯩꯊꯣꯔꯛꯄꯗ ꯎꯄꯨ ꯑꯗꯣ ꯂꯩꯔꯝꯗ꯭ꯔꯤ ꯃꯗꯨꯒꯤꯁꯨ ꯃꯊꯛꯇ ꯀꯥ ꯑꯗꯣ ꯏꯍꯥꯡ ꯍꯥꯡꯂꯤ ꯌꯥꯝꯅꯁꯨ ꯃꯣꯠꯁꯤꯜꯂꯤ ꯇꯧꯔꯤꯕ ꯊꯧꯑꯣꯡ ꯑꯗꯨꯗ ꯁꯔꯠ ꯉꯛꯄꯅ ꯈꯝ ꯊꯦꯡꯂꯤ ꯃꯍꯥꯛꯇꯤ ꯃꯪꯒ ꯆꯞ ꯃꯥꯟꯅꯈ꯭ꯔꯤ ꯃꯇꯝ ꯑꯗꯨꯗ ꯃꯥꯒ ꯊꯕꯛ ꯁꯨꯃꯤꯟꯅꯕ ꯃꯃꯥꯟꯅꯕꯁꯤꯡ ꯑꯗꯨꯅ ꯌꯥꯔꯦꯁꯦ ꯁꯔꯠ ꯊꯣꯛꯂꯁꯤ ꯂꯥꯛꯑꯣ ꯅꯪ ꯑꯃ ꯏꯕꯣ ꯊꯣꯛꯀ ꯊꯥꯛꯀ ꯇꯧ ꯂꯩ ꯀꯥꯟꯗꯦꯁꯦ ꯆꯠꯁꯤꯜꯂꯛꯑꯣ ꯑꯁꯣꯝꯅ ꯍꯥꯏꯅꯗꯨꯅ ꯃꯈꯣꯏ ꯀꯥ ꯑꯗꯨꯗꯒꯤ ꯊꯣꯔꯛꯂꯤ ꯑꯗꯨꯒ ꯌꯨꯝ ꯑꯗꯨꯒꯤ ꯑꯀꯣꯏꯕꯗ ꯊꯕꯛ ꯁꯨꯕ ꯍꯧꯈ꯭ꯔꯤ ꯃꯇꯝꯗꯣ ꯑꯁꯨꯝ ꯍꯧꯖꯤꯟꯈꯤꯕꯅ ꯅꯨꯃꯤꯗꯥꯡꯒꯤ ꯃꯇꯝ ꯑꯣꯏꯔꯛꯂꯤ ꯃꯈꯣꯏ ꯊꯕꯛ ꯁꯨꯕ ꯃꯌꯥꯝ ꯑꯗꯣ ꯅꯨꯃꯤꯗꯥꯡꯒꯤ ꯆꯥꯛ ꯊꯣꯡꯅꯕ ꯁꯦꯝ ꯁꯥꯔꯤ ꯃꯇꯝꯗ ꯅꯨꯃꯤꯗꯥꯡꯒꯤ ꯄꯨꯡ 7 ꯍꯦꯜꯂꯕꯅꯤ ꯃꯇꯝ ꯑꯗꯨꯗ ꯌꯨꯝ ꯑꯗꯨꯒꯤ ꯃꯥꯡꯒꯣꯜꯗ ꯀꯣꯔꯣꯛ ꯀꯣꯔꯥꯛ ꯂꯥꯎꯕ ꯃꯈꯣꯜ ꯑꯃ ꯑꯁꯨꯝ ꯇꯥꯔꯛꯈꯤ ꯈꯣꯟꯖꯦꯜ ꯑꯗꯨ ꯇꯥꯕꯗ ꯕꯣꯌꯥꯏꯅ ꯀꯅꯥꯅꯣ ꯃꯄꯥꯟꯗ ꯇꯝꯅꯔꯤꯁꯤꯕꯣ ꯑꯁꯨꯝꯅ ꯍꯥꯏꯔꯒ ꯐꯣꯟ ꯐ꯭ꯂꯥꯁ ꯑꯗꯨ ꯀꯥꯞꯂꯒ ꯃꯄꯥꯟꯗ ꯊꯣꯔꯛꯏ ꯃꯍꯥꯛꯅ ꯃꯄꯥꯟ ꯊꯣꯔꯛꯄꯗꯗꯤ ꯃꯥꯡꯒꯣꯜꯗ ꯀꯅꯥ ꯑꯃꯠꯇ ꯂꯩꯔꯝꯗꯦ ꯃꯗꯨꯗ ꯕꯣꯌꯥꯏꯅ ꯀꯔꯤꯅꯣꯅꯦ ꯀꯅꯥꯝ ꯂꯩꯇꯦꯅꯦ ꯍꯨꯏꯒ ꯑꯣꯏꯔꯖꯥꯠꯂꯥ ꯍꯨꯏ ꯑꯣꯏꯔꯗꯤ ꯇꯨꯃꯤꯟꯅ ꯂꯣꯏꯁꯤꯜꯂꯒ ꯉꯁꯤꯒꯤ ꯃꯊꯦꯜ ꯑꯃ ꯑꯣꯏꯊꯣꯛꯀꯅꯤꯗꯅ ꯑꯁꯨꯝꯅ ꯉꯥꯡꯗꯨꯅ ꯃꯥꯡꯒꯣꯜꯗ ꯑꯁꯨꯝ ꯃꯣꯕꯥꯏꯜꯒꯤ ꯐ꯭ꯂꯥꯁ ꯑꯗꯨ ꯀꯥꯞꯂꯝꯕꯗꯒꯤ ꯁꯨꯃꯥꯡꯂꯣꯝꯗ ꯀꯥꯞꯂꯛꯏ ꯃꯇꯝ ꯑꯗꯨꯗ ꯍꯅꯨꯕ ꯑꯃ ꯆꯩꯁꯨ ꯁꯨꯗꯨꯅ ꯆꯠꯇꯨꯅ ꯂꯩꯔꯝꯈꯤ ꯃꯗꯨ ꯎꯕꯗ ꯕꯣꯌꯥꯏꯅ ꯍꯥꯏ ꯑꯍꯜ ꯅꯪꯕꯨ ꯀꯗꯥꯏꯗꯒꯤꯅꯣꯅꯦ ꯁ꯭ꯋꯥꯏꯗ ꯇꯝꯅꯔꯤꯁꯤ ꯅꯪ ꯑꯣꯏꯔꯤꯅꯤꯅꯦ ꯍꯥ ꯆꯠꯂꯣ ꯂꯩꯀꯥꯏꯁꯤꯗꯒꯤꯔꯣ ꯅꯪꯕꯣ ꯕꯣꯌꯥꯏꯅ ꯉꯥꯡ ꯁꯛꯂꯤꯕ ꯑꯗꯣ ꯑꯍꯟ ꯑꯗꯨꯅ ꯀꯔꯤꯁꯨ ꯈꯨꯝꯗꯅ ꯑꯁꯨꯝ ꯆꯠꯈꯤ ꯑꯗꯨꯒ ꯌꯨꯝ ꯑꯗꯨꯒꯤ ꯌꯦꯅꯈꯥꯗ ꯆꯠꯈꯤ ꯃꯗꯨ ꯎꯕꯗ ꯕꯣꯌꯥꯏꯅ ꯍꯩꯃꯥ ꯃꯁꯤ ꯑꯍꯟꯁꯤ ꯃꯝꯕꯁꯤꯗ ꯂꯝꯕꯤ ꯃꯥꯡꯈ꯭ꯔ ꯃꯥꯜꯂꯦꯅꯦ ꯑꯁꯨꯝꯅ ꯈꯜꯂꯒ ꯑꯍꯟ ꯑꯗꯨꯅ ꯆꯠꯈꯤꯕ ꯌꯦꯅꯈꯥ ꯑꯗꯨꯗ ꯃꯍꯥꯛꯁꯨ ꯆꯠꯂꯤ ꯑꯗꯨꯕꯨ ꯑꯍꯟ ꯑꯗꯨꯗꯤ ꯂꯩꯔꯝꯗ꯭ꯔꯤ ꯃꯗꯨ ꯎꯕꯗ ꯕꯣꯌꯥꯏꯗꯣ ꯁ꯭ꯋꯥꯏ ꯂꯥꯎꯏ ꯊꯤꯟꯊꯗꯅ ꯃꯥꯒꯤ ꯃꯄꯥꯡꯁꯤꯡꯅ ꯂꯩꯔꯤꯕ ꯑꯗꯣꯝꯗ ꯄꯔꯞ ꯂꯥꯛꯂꯤ ꯑꯁꯨꯝꯅ ꯄꯔꯞ ꯆꯪꯁꯤꯜꯂꯛꯂꯒ ꯑꯩꯈꯣꯏ ꯌꯨꯝꯁꯤꯗ ꯀꯨꯏꯅ ꯂꯩꯕ ꯌꯥꯔꯔꯣꯏ ꯑꯊꯨꯕꯗ ꯌꯨꯝꯁꯦ ꯊꯥꯗꯣꯛꯅꯕ ꯇꯧꯁꯤ ꯅꯠꯇ꯭ꯔꯕꯗꯤ ꯑꯩꯈꯣꯏ ꯁꯤꯕ꯭ꯔꯥ ꯉꯥꯎꯕ꯭ꯔꯥ ꯑꯃꯗꯤ ꯁꯣꯏꯔꯣꯏ ꯍꯥꯏ ꯀꯔꯤ ꯑꯃꯨꯛ ꯇꯧꯔꯦ ꯕꯣꯌꯥꯏ ꯑꯁ ꯈꯪꯗ꯭ꯔꯦꯗ ꯀꯔꯤ ꯍꯥꯏꯗꯣꯏꯅꯣ ꯑꯩꯅ ꯃꯄꯥꯟꯗ ꯒ꯭ꯔꯣꯡ ꯇꯧꯋꯤꯅ ꯌꯦꯡꯕ ꯊꯣꯛꯄꯗꯅꯦ ꯑꯍꯟ ꯑꯃ ꯁꯨꯃꯥꯡꯗ ꯆꯠꯂꯒ ꯂꯩꯔꯝꯃꯤ ꯑꯗ ꯑꯩꯅ ꯃꯇꯨꯡ ꯏꯟꯅꯔꯨꯕꯅꯦꯃꯤ ꯑꯗꯒꯤꯗꯤ ꯀꯩꯗꯧꯔꯕ ꯀꯩꯗꯧꯕ ꯍꯥꯏꯕꯕꯨ ꯍꯣ ꯑꯍꯟꯗꯣ ꯃꯈꯥ ꯊꯪꯕ ꯌꯦꯅꯈꯥꯗ ꯂꯩꯁꯤꯟꯈꯤꯕꯅꯤ ꯑꯩꯅ ꯌꯦꯡꯂꯨꯕꯗꯗꯤꯅꯦ ꯂꯩꯔꯝꯗ꯭ꯔꯦ ꯑꯩꯗꯤ ꯃꯗꯣ ꯑꯃꯗꯨ ꯃꯥꯜꯂꯤꯀꯣ ꯀꯩꯅꯣ ꯑꯃ ꯍꯥꯏꯕꯣ ꯑꯁ ꯑꯃ ꯍꯥꯏꯗꯤ ꯑꯃꯗꯣ ꯚꯨꯠ ꯍꯦꯔꯥ ꯕꯣꯌꯥꯏ ꯍꯧꯖꯤꯛꯄꯨ ꯚꯨꯠ ꯀꯥꯏꯅ ꯊꯥꯏꯅ ꯃꯃꯥ ꯁꯤꯖ ꯁꯥꯔꯤꯉꯩꯒꯤ ꯋꯥꯔꯤꯅꯤ ꯍꯧꯖꯤꯛꯁꯤꯗ ꯚꯨꯠ ꯂꯩꯇꯗꯅ ꯑꯃꯥꯏꯕꯁꯤꯡꯅ ꯑꯃꯨꯛ ꯇꯣꯏꯕ ꯃꯟꯇ꯭ꯔ ꯁꯣꯜꯂꯒ ꯚꯨꯠ ꯀꯧꯅꯔ ꯃꯇꯝꯁꯤꯗ ꯍꯥꯏ ꯌꯥꯏꯐꯕ ꯂꯣꯡ ꯈꯣꯟꯕꯗ ꯌꯧꯔꯛꯄ ꯆꯤꯛꯀ꯭ꯔꯤꯕꯤ ꯃꯥꯟꯕ ꯅꯪ ꯀꯔꯤ ꯈꯪꯒꯦ ꯅꯪ ꯌꯥꯝ ꯀꯜꯂꯗꯤ ꯌꯦꯅꯈꯥꯗꯒꯤ ꯁꯤꯡꯗꯨꯃ ꯄꯨꯜꯂꯞꯇꯪ ꯂꯧꯁꯤꯜꯂꯨꯁꯨꯗꯅ ꯍꯥ ꯆꯠꯂꯣ ꯑꯁ ꯌꯥꯔꯁꯦ ꯍꯥꯏ ꯕꯣꯌꯥꯏ ꯅꯪꯁꯨꯅꯦ ꯃꯇꯥꯡ ꯆꯥꯗꯅ ꯐꯥꯒꯤ ꯇꯧꯅꯨꯀꯣ ꯀꯥꯟꯗꯦꯁꯦ ꯆꯥꯛ ꯆꯥꯅꯕ ꯇꯧꯔꯁꯤ ꯐꯩ ꯑꯩꯕꯨ ꯉꯥꯎ ꯇꯥꯟꯕ ꯅꯠꯇ꯭ꯔꯣ ꯅꯣꯏꯁꯨ ꯊꯦꯡꯅꯔꯀꯥꯟꯗ ꯅꯨꯡꯉꯥꯏꯅꯤ ꯑꯁꯨꯝꯅ ꯍꯥꯏꯅꯗꯨꯅ ꯃꯈꯣꯏ ꯃꯉꯥ ꯑꯗꯣ ꯆꯥꯛ ꯆꯥꯅꯔꯕ ꯃꯇꯨꯡ ꯇꯨꯝꯅꯈ꯭ꯔꯤ ꯃꯇꯝꯗꯣ ꯑꯁꯨꯝ ꯍꯧꯖꯤꯟꯈꯤꯕꯅ ꯑꯍꯤꯡꯒꯤ ꯄꯨꯡ 2 ꯇꯥꯔꯤ ꯃꯇꯝ ꯑꯗꯨꯗ ꯉꯁꯥꯏ ꯕꯣꯌꯥꯏꯅ ꯍꯥꯏꯕꯗ ꯊꯥꯖꯈꯤꯗꯕ ꯌꯥꯏꯐꯕꯗꯣ ꯃꯤꯀꯞ ꯊꯣꯔꯛꯏ ꯃꯗꯨꯗ ꯃꯍꯥꯛ ꯃꯄꯥꯟ ꯊꯣꯛꯅꯤꯡꯂꯛꯇꯨꯅ ꯃꯄꯥꯟꯗ ꯃꯇꯣꯝꯇ ꯊꯣꯔꯛꯏ ꯃꯁꯤꯗꯒꯤ ꯃꯍꯥꯛ ꯌꯨꯝ ꯑꯗꯨꯒꯤ ꯌꯦꯅꯈꯥꯗ ꯑꯁꯨꯝ ꯂꯩꯔꯤꯉꯩ ꯌꯨꯝ ꯑꯗꯨꯒꯤ ꯃꯅꯤꯡꯂꯣꯝꯗ ꯑꯃꯨꯕ ꯃꯤꯒꯤ ꯃꯑꯣꯡ ꯃꯥꯟꯕ ꯑꯃ ꯂꯦꯡꯂꯤ ꯆꯠꯈꯤꯕꯒꯨꯝ ꯂꯥꯛꯄꯒꯨꯝ ꯇꯧꯔꯤꯕꯗꯣ ꯎꯏ ꯃꯗꯨ ꯎꯕꯗ ꯌꯥꯏꯐꯕꯅ ꯀꯅꯥꯅꯣ ꯑꯁꯤꯗ ꯂꯩꯔꯤꯁꯤꯕꯣ ꯉꯁꯥꯏ ꯕꯣꯌꯥꯏꯅ ꯍꯥꯏꯕꯗꯨ ꯆꯨꯝꯗꯤ ꯆꯠꯂꯅꯦ ꯃꯅꯤꯡꯒꯤ ꯂꯐꯨ ꯃꯈꯣꯡꯁꯤꯗ ꯂꯩꯔꯤꯁꯤꯕꯨ ꯃꯁꯤꯕꯨ ꯚꯨꯠꯂꯅꯦ ꯑꯁꯨꯝꯅ ꯈꯜꯂꯒ ꯂꯩꯔꯤꯉꯩ ꯌꯥꯏꯐꯕꯒꯤ ꯇꯨꯡꯗꯒꯤ ꯌꯥꯏꯐꯕ ꯍꯥꯏꯅ ꯀꯧꯔꯛꯏ ꯃꯗꯨꯗ ꯌꯥꯏꯐꯕꯗꯣ ꯈꯪꯕꯣꯏ ꯂꯥꯛꯄꯣꯏ ꯍꯥꯎ ꯍꯥꯏꯅ ꯈꯨꯝꯂꯒ ꯃꯇꯨꯡꯂꯣꯝꯗ ꯃꯃꯥꯏ ꯂꯩꯊꯣꯔꯛꯏ ꯑꯁꯨꯝꯅ ꯃꯥꯅ ꯃꯃꯥꯏ ꯂꯩꯊꯣꯔꯛꯄꯗꯗꯤ ꯀꯅꯥꯁꯨ ꯂꯩꯔꯝꯗꯦ ꯃꯗꯨꯗ ꯌꯥꯏꯐꯕꯗꯣ ꯀꯔꯤꯅꯣꯅꯦ ꯈꯟꯗꯨꯅ ꯀꯣꯏꯌꯦꯡ ꯑꯗꯨꯒ ꯉꯁꯥꯏ ꯃꯥꯅ ꯎꯈꯤꯕ ꯃꯨꯔꯤ ꯇꯧꯕ ꯑꯗꯨꯗ ꯑꯃꯨꯛ ꯌꯦꯡꯂꯛꯄꯗꯗꯤ ꯑꯃꯨꯕꯗꯣ ꯂꯩꯔꯝꯗ꯭ꯔꯤ ꯃꯁꯤꯗꯒꯤ ꯌꯥꯏꯐꯕꯗꯨ ꯃꯁꯤꯗꯤ ꯀꯔꯤꯅꯣꯝꯅꯤ ꯍꯥꯏꯅ ꯈꯟꯗꯨꯅ ꯏꯃꯨꯡꯂꯣꯝꯗ ꯆꯪꯅꯅꯕ ꯄꯔꯞ ꯂꯥꯛꯏ ꯑꯁꯨꯝꯅ ꯃꯍꯥꯛꯀ ꯂꯥꯛꯄꯗ ꯌꯨꯝ ꯑꯗꯨꯒꯤ ꯁꯨꯃꯥꯡ ꯃꯇꯣꯜꯂꯣꯝꯗ ꯁꯔꯠ ꯐꯣꯟ ꯋꯥꯔꯤ ꯁꯥꯗꯨꯅ ꯂꯩꯔꯤ
Madu ubada yaifabana Sharat nangja haju phawa tumdribro aingona kaurami du nanglo Hera yaifaba asunga libasibu tumba sabada phaba oina tauradana tumba nangaliba yahauna thingliba ibo minai rasi oina tauradana nangama yare sare ibungo kena horo changjare ai asumna yaifabado ngang tuna asum changlai adubu mahana changlakpadadi sarati nungaina tumdrun leiramli madu ubada yaifabadi pungang nai maduta yaifabana magi phonna do lawthoklaga pung yengi maduta ahingi pungani taramli maduna amukke hena ngakle asumna ngakna leiringai yummatigi thongado kanagum amana hangturokpage makhol tarai maduda yaifabadu kirakladuna leiramliba makhoi mayam mado yaifabana urau thrau lawduna hawdokli adumna hawdokpa aduda mayam mado ipa bakhana hawgatnarakli maduda boyaina yaifaba kaidorage amo ha nang surabo asumna harapada yaifabana ure musinmui adugane amana sarat mali wadu tabada saratna hera yaifaba amadi ai mali kaidana khuchi apsine yansal laktana sarat asingmani mi aini mapang thopa loraga imung changlakpada nangse sumangda phone wari sarga leiramini aduga aina imung changlakpada di nangse nakoga leirami asumna wari sanari ngai makhoi mayam gi waja oiriba ahan su oiraba binoina mayam da hairi ngaiko angangsa nakhoina haiso haibani yumsi karino mai tau tawi jum saron kaibanara natraga lairam sokwanara amadi tawre aduna aikhoi yumsi hayengmak sengdoknanaba sidoknanaba tawsi aduga hayengmak adumak yum mase thatoklamlaga hannanaba tawsi ko oja karino haribasibo asuk saukhroba yumjau ka taruki asibu nongmoda punna kamana sigadoribano ai nauton upayama natraga upayama tawduna ngamnanaba siba tabani aikhoi sensu phanganaba tawsi thabaksu lonanaba tawsi aikhoi yum masigi yanakha lukha sembadu madumadi toklasi yum sidabada oina mai wanchangadabani ko phare oja adudi aikhoi kharangana hagutnaraga thabakse tawbuna fani asumna hainaraga makhoi amuk tumnanaba sem sari matam aduda yum adugi maninglomda uyanbagi ahoba makholama tarakhi khonjel adu yum adubu siba lakliba makhoi manga punna tarami maruda makhoi amana amata yingnei wadi amata hainati matam aduda uwado yanba loiduna tekpagi ahoba makhol ama mok tarai matam aduda saratna kari khulaina bu yanbano othonga thuna tupira asum harakpada mayamdo kiruk noknari asumna leiringai yum adugi mamang thongado ge launa hangturai maduda leiriba makhoi manga ado yum adugi mamang thonglomda yengdarai asumna makhoi manga na hawalaklaga mamang thong aduda kana changlakpano haina yenglakpa adudati kana amatadi changlakti maduda nautona butna tamdarakpa oiramgani ba tummasi kandese asumna haraga mahakti tumpham kada changduna tumkhri masidagi mayamsu tumnarasi hainaduna mathang tumnakri matamdu haukhri nongsu nganphung tarokli matam aduda makhoi manga ado mathang hauganaraktuna yum mado sidaba haurai asumna sidaba haurakpada itha thajadana akanba nong churakhi nong subana maram moiraga makhoi thabak lepataki maram aduna makhoi manga imung aduda changduna nong hangba ngaikhi adubu nong adudi suhang hangkhiri asumna matamado asum haukibana nungthilge matam orakli asumna nungthilge matam oraklasi phawba nong ado hangkhiri masidagi makhoi manga ado nong churabanina thabak suba yadre maram aduna makhoi yum manungda oina losinba yaba makai losinkhi asumna asum pochai khara losinlakpada boyaina phi amubana yompa karino mayoma ma thengnari madugi mayom madu ubada boyaina kaino sidi haiduna hangdoi asumna hangdoktuna yengbada thang suri ama phi angokba banjunaba ama amadi kari manano khangdaba akangba una kharaga yauduna leiramkhi maruda boyaina airi sana lupaga malore asumna hairaga langthokri aduga thang suri adudi sirinaba yani haiduna mahagna paisinkhri asumna leiringe sarato changlai aduga boyai nangde duda kari thiriba ha
ꯑꯁꯣꯝꯗꯅ ꯆꯥꯛ ꯆꯥꯅꯅꯕ ꯀꯣꯏꯊꯤ ꯊꯤꯔꯤ ꯅꯪ ꯑꯃ ꯂꯥꯛꯑꯣ ꯂꯥꯛꯑꯣ ꯍꯥꯏ ꯉꯥꯏꯈꯣꯅꯦ ꯁꯔꯠ ꯁꯤ ꯌꯦꯡꯉꯨꯁꯦ ꯁꯤꯒꯤ ꯊꯥꯡꯁꯦ ꯐꯤ ꯑꯃꯅ ꯌꯣꯝꯂꯝꯃꯤ ꯑꯗ ꯑꯩꯗꯤ ꯁꯅꯥ ꯂꯨꯄꯥ ꯑꯣꯏꯔ ꯃꯥꯜꯂꯦꯗꯅ ꯍꯥꯡꯗꯣꯛꯄꯗ ꯁꯣꯔꯤ ꯑꯣꯏꯔꯝꯕꯩ ꯋꯥꯅꯤꯗ ꯅꯪ ꯑꯃ ꯌꯥꯔꯁ ꯂꯥꯛꯑꯣ ꯑꯁꯨꯝꯅ ꯉꯥꯡꯗꯨꯅ ꯃꯈꯣꯏ ꯑꯅꯤ ꯑꯁꯨꯝ ꯂꯥꯛꯄꯅ ꯃꯌꯥꯝꯅ ꯂꯩꯔꯤꯕ ꯆꯥꯛ ꯆꯥꯐꯝ ꯑꯗꯨꯗ ꯌꯧꯔꯛꯂꯤ ꯃꯇꯝ ꯑꯗꯨꯗ ꯕꯤꯅꯣꯏꯅ ꯏꯕꯨꯡꯉꯣ ꯕꯣꯌꯥꯏ ꯅꯪꯅ ꯄꯥꯔꯤꯗꯨꯕꯨꯅ ꯀꯔꯤꯅꯣꯅꯦ ꯑꯁꯨꯝꯅ ꯍꯥꯏꯔꯛꯄꯗ ꯃꯌꯥꯝ ꯑꯗꯣ ꯕꯣꯌꯥꯏꯗ ꯂꯣꯏꯅ ꯌꯦꯡꯂꯛꯏ ꯃꯗꯨꯗ ꯃꯌꯥꯝꯁꯨ ꯏꯉꯛꯉꯛꯅ ꯌꯦꯡꯉꯤ ꯃꯗꯨꯗ ꯕꯣꯌꯥꯏꯅ ꯃꯥꯅ ꯄꯥꯏꯔꯛꯈꯤꯕ ꯊꯥꯡ ꯁꯣꯔꯤ ꯑꯗꯨꯗ ꯌꯦꯡꯕꯗꯗꯤ ꯃꯆꯤꯟ ꯇꯨꯝꯕ ꯋꯥꯆꯦꯠ ꯑꯃ ꯑꯣꯏꯔꯝꯂꯤ ꯃꯗꯨ ꯎꯕꯗ ꯕꯣꯌꯥꯏꯅ ꯀꯩꯅꯣꯁꯤꯗꯤ ꯍꯥꯏꯗꯨꯅ ꯐꯠ ꯂꯪꯊꯣꯛꯏ ꯃꯗꯨꯗ ꯁꯔꯠꯅ ꯀꯩꯅꯣ ꯇꯧꯔꯤꯕꯁꯤꯕꯣ ꯉꯁꯥꯏꯗꯤ ꯋꯥꯆꯦꯠꯁꯤ ꯊꯥꯡ ꯁꯣꯔꯤ ꯑꯣꯏꯈꯤꯕꯅꯤꯅꯦ ꯑꯁꯨꯝꯅ ꯍꯥꯏꯅꯔꯛꯄꯗ ꯃꯌꯥꯝꯅ ꯐꯔꯁꯦ ꯑꯩꯈꯣꯏ ꯉꯁꯤꯃꯛ ꯌꯨꯝꯁꯦ ꯊꯥꯗꯣꯛꯂꯝꯂꯒ ꯆꯠꯅꯅꯕ ꯇꯧꯁꯤ ꯅꯠꯇ꯭ꯔꯕꯗꯤꯅꯦ ꯑꯩꯈꯣꯏꯅꯦ ꯁꯣꯏꯗꯅꯅꯦ ꯈꯨꯗꯣꯡꯊꯤꯕ ꯅꯪꯂꯅꯤ ꯌꯨꯝꯁꯤꯗꯅꯦ ꯑꯔꯣꯏꯕ ꯑꯣꯏꯕ ꯁꯣꯏꯗꯦ ꯑꯁꯨꯝꯅ ꯃꯈꯣꯏ ꯋꯥꯔꯦꯁꯅꯗꯨꯅ ꯆꯥꯛ ꯆꯥꯃꯤꯟꯅꯔꯤ ꯃꯁꯤꯗꯒꯤ ꯃꯈꯣꯏ ꯆꯥꯛꯆꯥ ꯇꯣꯛꯂꯗꯨꯅ ꯃꯈꯣꯏ ꯉꯥꯏꯍꯥꯛ ꯐꯝꯅꯔꯤ ꯃꯇꯝ ꯑꯗꯨꯗ ꯃꯈꯣꯏ ꯃꯌꯥꯝꯒꯤ ꯂꯤꯗꯔ ꯑꯣꯏꯔꯤꯕ ꯕꯤꯅꯣꯏꯅ ꯐꯣꯟ ꯂꯧꯊꯣꯛꯇꯨꯅ ꯌꯨꯝ ꯑꯁꯤꯕꯨ ꯂꯩꯔꯤꯕ ꯁꯤꯗꯣꯛꯅꯅꯕ ꯍꯥꯏꯔꯛꯈꯤꯕ ꯑꯣꯍꯦꯟꯗ ꯐꯣꯟ ꯇꯧꯈꯤ ꯑꯗꯨꯒ ꯌꯨꯝ ꯑꯁꯤ ꯑꯩꯈꯣꯏꯅ ꯁꯤꯗꯕ ꯉꯝꯂꯔꯣꯏ ꯌꯨꯝ ꯑꯁꯤ ꯌꯥꯝꯅ ꯇꯝꯅꯩ ꯍꯥꯏꯗꯨꯅ ꯃꯣꯍꯦꯟꯗ ꯍꯥꯏꯈꯤ ꯋꯥꯐꯝ ꯑꯗꯨ ꯇꯥꯕꯗ ꯃꯣꯍꯦꯟꯅ ꯍꯧꯖꯤꯛꯀꯤ ꯃꯇꯝꯗ ꯀꯗꯥꯏꯗꯒꯤ ꯂꯥꯏꯅꯣ ꯅꯈꯣꯏ ꯃꯉꯥ ꯁꯨꯔꯤꯕꯗꯨꯕꯨ ꯑꯗꯨ ꯌꯥꯝꯅ ꯀꯤꯔꯤꯕ ꯀꯔꯤꯒꯤꯅꯣ ꯍꯥꯏꯅ ꯆꯩꯔꯛꯏ ꯑꯗꯨꯒ ꯑꯩ ꯍꯣꯔꯦꯟ ꯂꯥꯛꯂꯒꯦ ꯍꯥꯏꯔꯒ ꯐꯣꯟ ꯑꯗꯣ ꯊꯝꯈꯤ ꯃꯣꯍꯦꯟꯅ ꯍꯥꯏꯔꯛꯄ ꯋꯥ ꯑꯗꯨ ꯂꯩꯔꯤꯕ ꯃꯌꯥꯝ ꯑꯗꯨꯅꯁꯨ ꯇꯥꯔꯤꯕꯅꯤ ꯋꯥꯗꯨ ꯇꯥꯕꯗ ꯃꯈꯣꯏ ꯀꯔꯤ ꯇꯧꯒꯗꯕꯅꯣ ꯈꯟꯅꯔꯤ ꯃꯗꯨꯗ ꯕꯤꯅꯣꯏꯅ ꯑꯉꯥꯡꯁꯥ ꯍꯥꯏꯒꯨꯝꯗꯅ ꯑꯩꯈꯣꯏ ꯃꯉꯥ ꯁꯨꯔꯤꯕꯁꯤꯕꯨ ꯀꯔꯤꯒꯤ ꯀꯤꯒꯗꯧꯔꯤꯕꯅꯣ ꯍꯣꯔꯦꯟ ꯃꯣꯍꯦꯟ ꯂꯥꯛꯀꯅꯤꯁꯨ ꯍꯥꯏꯔꯤ ꯑꯗꯨꯅ ꯃꯥ ꯂꯥꯛꯂꯒ ꯀꯔꯤꯅꯣ ꯈꯟꯅꯔꯁꯤ ꯑꯁꯨꯝꯅ ꯍꯥꯏꯅꯔꯕ ꯃꯇꯨꯡ ꯌꯨꯝꯒꯤ ꯄꯣꯠ ꯆꯩ ꯈꯔ ꯂꯣꯏꯁꯤꯜꯂꯤ ꯃꯁꯤꯒꯤ ꯃꯇꯨꯡ ꯅꯨꯃꯤꯗꯥꯡ ꯋꯥꯏꯔꯝꯗ ꯃꯣꯍꯦꯟꯗꯣ ꯂꯥꯛꯂꯤ ꯃꯗꯨꯗ ꯕꯤꯅꯣꯏꯅ ꯊꯣꯛꯈ꯭ꯔꯤꯕ ꯄꯨꯝꯕ ꯃꯣꯍꯦꯟꯗ ꯍꯥꯏꯔꯤ ꯑꯗꯨꯕꯨ ꯋꯥꯐꯝ ꯑꯗꯣ ꯃꯣꯍꯦꯟꯅ ꯊꯣꯏꯅ ꯂꯧꯈꯤꯗꯦ ꯑꯗꯨꯕꯨ ꯂꯩꯔꯤꯕ ꯃꯌꯥꯝꯅꯗꯤ ꯌꯨꯝ ꯑꯁꯤ ꯇꯝꯅꯩ ꯑꯗꯨꯅ ꯃꯈꯥ ꯇꯥꯅ ꯂꯩꯕ ꯉꯝꯂꯔꯣꯏ ꯑꯃꯗꯤ ꯊꯕꯛ ꯁꯨꯕ ꯉꯝꯂꯔꯣꯏ ꯍꯥꯏꯅ ꯀꯟꯅ ꯍꯥꯏꯔꯤ ꯃꯗꯨꯗ ꯃꯣꯍꯦꯟꯅ ꯑꯗꯨ ꯑꯣꯏꯔꯕꯗꯤ ꯉꯁꯤ ꯊꯕꯛ ꯂꯣꯏꯁꯤꯟꯕ ꯌꯥꯗꯕ꯭ꯔꯥ ꯍꯥꯏꯅ ꯆꯩꯔꯤ ꯑꯗꯨꯕꯨ ꯃꯌꯥꯝꯅ ꯉꯁꯤ ꯅꯣꯡ ꯆꯨꯕꯒꯤ ꯁꯨꯗꯕꯅꯤ ꯍꯥꯏꯅ ꯈꯨꯝꯈꯤ ꯃꯗꯨꯗ ꯃꯣꯍꯦꯟꯅ ꯀꯗꯥꯏꯗ ꯉꯁꯤꯒꯤ ꯅꯣꯡ ꯆꯨꯔꯤꯕ ꯅꯆꯤꯟ ꯊꯤꯕ ꯑꯣꯏꯗꯕ ꯉꯥꯡꯒꯅꯨ ꯍꯥꯏꯅ ꯆꯩꯔꯛꯂꯤ ꯃꯗꯨꯗ ꯕꯤꯅꯣꯏꯗꯨ ꯆꯤꯡꯅꯕ ꯑꯃꯒ ꯂꯣꯏꯅꯅ ꯃꯄꯥꯟ ꯊꯣꯛꯇꯨꯅ ꯌꯦꯡꯂꯨꯕꯗ ꯅꯣꯡ ꯆꯨꯈꯤꯕꯒꯤ ꯃꯃꯤ ꯑꯃꯠꯇ ꯇꯥꯔꯝꯗꯦ ꯁꯨꯃꯥꯡꯁꯨ ꯆꯣꯠꯂꯝꯗ꯭ꯔꯦ ꯇꯧꯔꯤꯕ ꯃꯇꯧ ꯑꯗꯨꯗ ꯃꯌꯥꯝꯗꯣ ꯄꯨꯡꯉꯛ ꯉꯛꯂꯤ ꯃꯗꯨꯗ ꯕꯤꯅꯣꯏꯅ ꯏꯕꯨꯡꯉꯣ ꯃꯣꯍꯦꯟ ꯅꯪꯅ ꯊꯥꯖꯕ ꯊꯥꯖꯗꯕ ꯑꯩꯈꯣꯏꯗ ꯃꯊꯧ ꯇꯥꯗꯦ ꯑꯗꯨꯅ ꯑꯩꯈꯣꯏꯗꯤ ꯌꯨꯝ ꯑꯁꯤꯗ ꯂꯩꯕ ꯉꯝꯂꯔꯣꯏ ꯑꯗꯨꯅ ꯌꯨꯝ ꯑꯁꯤ ꯊꯥꯗꯣꯛꯂꯒ ꯍꯧꯖꯤꯛꯃꯛ ꯆꯠꯂꯒꯅꯤ ꯑꯁꯨꯝꯅ ꯍꯥꯏꯔꯝꯂꯒ ꯃꯌꯥꯝ ꯑꯗꯣ ꯌꯨꯝꯗ ꯍꯟꯅꯅꯕ ꯄꯣꯠ ꯆꯩ ꯂꯣꯏꯁꯤꯟꯕ ꯍꯧꯔꯛꯂꯤ ꯃꯗꯨꯗ ꯃꯣꯍꯦꯟꯁꯨ ꯀꯔꯤꯁꯨ ꯍꯥꯏꯕ ꯉꯝꯗ ꯃꯈꯣꯏꯅ ꯆꯠꯈꯤꯕ ꯍꯥꯏꯕ ꯋꯥꯐꯝ ꯑꯁꯤꯗ ꯌꯥꯈꯤ ꯑꯁꯨꯝꯅ ꯃꯈꯣꯏ ꯌꯨꯝ ꯑꯗꯣ ꯊꯥꯗꯣꯛꯇꯨꯅ ꯆꯠꯅꯈꯤ ꯃꯁꯤꯒꯤ ꯃꯇꯨꯡ ꯅꯨꯃꯤꯠ ꯍꯨꯝꯅꯤ ꯃꯔꯤꯅꯤ ꯂꯩꯔꯒ ꯃꯣꯍꯦꯟꯅ ꯑꯃꯨꯛꯀꯁꯨ JCB ꯌꯥꯎꯅ ꯃꯈꯣꯏ ꯃꯤꯑꯣꯏ ꯈꯔ ꯂꯥꯛꯈꯤ ꯃꯗꯨꯗ ꯃꯣꯍꯦꯟꯁꯨ ꯌꯥꯎꯔꯛꯈꯤ ꯃꯈꯣꯏꯅ ꯌꯨꯝ ꯑꯗꯣ ꯍꯦꯛ ꯌꯧꯕꯒ ꯄꯟꯊꯗꯅ ꯊꯕꯛ ꯑꯗꯨꯝ ꯍꯧꯈꯤ ꯑꯁꯨꯝꯅ JCB ꯗ꯭राꯏꯚꯔ ꯑꯗꯨꯅ ꯌꯨꯝ ꯑꯗꯨꯒꯤ ꯐꯛꯂꯥꯡꯁꯤꯡ ꯊꯨꯒꯥꯏꯕ ꯍꯧꯔꯛꯄꯗ JCB ꯗ꯭राꯏꯚꯔ ꯑꯗꯣ ꯇꯨꯃꯤꯟꯅ ꯂꯩꯈ꯭ꯔꯦ ꯊꯕꯛ ꯁꯨꯕ ꯂꯦꯞꯈ꯭ꯔꯦ ꯃꯗꯨꯗ ꯃꯣꯍꯦꯟ ꯑꯃꯗꯤ ꯂꯩꯔꯤꯕ ꯊꯕꯛ ꯁꯨꯕ ꯃꯌꯥꯝ ꯑꯗꯨꯅ JCB ꯗ꯭राꯏꯚꯔ ꯑꯗꯨꯗ ꯌꯦꯡꯅꯔꯛꯈꯤ ꯃꯇꯝ ꯑꯗꯨꯗ ꯃꯣꯍꯦꯟꯅ JCB ꯗ꯭राꯏꯚꯔ ꯑꯗꯨꯗ ꯏꯕꯨꯡꯉꯣ JCB ꯗ꯭राꯏꯚꯔ ꯀꯔꯤ ꯇꯧꯔꯨꯕꯒꯦ ꯍꯥꯏꯅ ꯍꯪꯂꯛꯏ ꯃꯗꯨꯗ JCB ꯗ꯭राꯏꯚꯔ ꯑꯗꯨꯅ ꯇꯥꯃꯣ ꯑꯍꯟ ꯑꯃ ꯂꯩꯕ ꯑꯁꯤꯗ ꯁꯣꯛꯑꯅꯤ ꯍꯥꯏꯗꯨꯅ ꯊꯕꯛ ꯂꯦꯞꯄꯤꯕꯅꯤ JCB ꯗ꯭राꯏꯚꯔ ꯑꯗꯨꯒꯤ ꯋꯥ ꯑꯗꯨ ꯇꯥꯕꯗ ꯂꯩꯔꯤꯕ ꯄꯣꯠ ꯍꯣꯟꯗꯣꯛ ꯍꯣꯟꯖꯤꯟ ꯇꯧꯔꯤꯕ ꯃꯌꯥꯝ ꯑꯗꯨ ꯌꯥꯎꯅ ꯃꯣꯍꯦꯟ ꯄꯨꯡꯉꯛ ꯉꯛꯏ ꯑꯗꯨꯒ ꯑꯀꯣꯏꯕ ꯑꯗꯨꯗ ꯀꯣꯏꯌꯦꯡ ꯌꯦꯡꯉꯤ ꯑꯗꯨꯕꯨ ꯀꯅꯥꯁꯨ ꯂꯩꯕꯗꯤ ꯎꯈꯤꯗꯦ ꯑꯁꯨꯝꯅ ꯂꯩꯔꯝꯕꯗꯒꯤ JCB ꯗ꯭राꯏꯚꯔ ꯑꯗꯣ ꯀꯟꯅ ꯂꯥꯎꯔꯛꯏ ꯃꯗꯨꯗ ꯃꯌꯥꯝꯅ ꯌꯦꯡꯊꯣꯛꯅꯔꯛꯄꯗꯗꯤ JCB ꯗ꯭राꯏꯚꯔ ꯑꯗꯣ ꯃꯁꯥ ꯑꯗꯨ ꯊꯛ ꯅꯤꯛꯂꯒ ꯁꯥꯔꯩ ꯍꯧꯕꯗꯧꯅ ꯇꯧꯔꯛꯏ ꯑꯗꯨꯒ ꯈꯞ ꯆꯣꯡꯂꯝꯂꯒ ꯒ꯭ꯌꯥꯟ ꯃꯥꯡꯗꯨꯅ JCB ꯃꯊꯛ ꯑꯗꯨꯗꯒꯤ ꯑꯣꯟꯊꯔꯛꯈꯤ ꯃꯗꯨꯗ ꯃꯌꯥꯝ ꯆꯦꯟꯁꯤꯟꯗꯨꯅ JCB ꯗ꯭राꯏꯚꯔ ꯑꯗꯨꯕꯨ ꯂꯥꯏꯀꯠꯅꯈꯤ ꯃꯁꯤꯗꯒꯤ ꯒ꯭ꯌꯥꯟ ꯂꯥꯛꯇꯕꯗꯒꯤ ꯍꯣꯁꯄꯤꯇꯥꯜꯗ ꯄꯨꯅꯅꯕ ꯁꯦꯝ ꯁꯥꯈꯤ ꯑꯁꯨꯝ ꯇꯧꯗꯨꯅ ꯃꯣꯍꯦꯟꯒꯤ ꯒꯥꯔꯤꯗ JCB ꯗ꯭राꯏꯚꯔ ꯑꯗꯣ ꯍꯣꯁꯄꯤꯇꯥꯜꯗ ꯄꯨꯈꯤ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ